ꯃꯅꯞ ꯃꯅꯥ ꯁꯨꯠ ꯁꯨꯠ ꯆꯣꯕ, ꯃꯇꯤꯟ ꯑꯣꯔꯣ ꯑꯣꯔꯣ ꯇꯥꯕ ꯑꯉꯥꯡ ꯄꯀꯧꯔꯥꯗꯨꯕꯨ ꯉꯔꯥꯡ ꯅꯨꯄꯤ ꯆꯦꯜꯂꯦ ꯍꯥꯏꯁꯤꯕꯨ, ꯑꯁ, ꯑꯩ ꯊꯥꯗꯤ ꯊꯥꯖꯗꯦꯗ꯫ ꯈꯣꯡꯅꯝꯐꯧ ꯀꯣꯛꯑꯝꯃꯤꯔꯣꯏꯕ ꯑꯗꯨ ꯑꯉꯥꯡꯗꯣ꯫ ꯀꯃꯥꯏꯅ? ꯊꯝꯕꯣ, ꯄꯨꯄꯨ ꯊꯝꯕꯣ, ꯕꯥꯇꯣꯟꯗꯣ ꯊꯝꯃꯝꯒꯦ꯫ ꯑꯣ, ꯍꯣꯏ, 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 ꯊꯝꯃꯝꯃꯣ, ꯊꯝꯃꯝꯃꯣ꯫ ꯊꯥꯗꯤ ꯊꯥꯖꯗꯦ, ꯑꯉꯥꯡꯅꯤ ꯀꯥꯏꯅ ꯃꯃꯤꯠꯇꯣ ꯀꯥꯛꯑꯝꯃꯤꯔꯣꯏ꯫ ꯂꯨꯍꯣꯡ ꯕꯥꯇꯣꯟ ꯌꯧꯔꯦ ꯇꯧꯔꯤꯁꯦ꯫ ꯌꯦꯡꯉꯨꯒꯦꯗ꯫ The next day. ꯕꯥꯇꯣꯟꯅꯤ ꯀꯥꯏꯅ ꯇꯧꯔꯤꯁꯦ ꯌꯦꯡꯉꯨ꯫ ꯂꯨꯍꯣꯡ ꯕꯥꯇꯣꯟꯅꯦꯕ ꯑꯩꯅ ꯄꯥꯗꯣꯔꯤꯁꯦ꯫ ꯇꯧꯔꯛꯏꯅꯦꯕ ꯑꯩꯉꯣꯟꯗ꯫ ꯃꯃꯥꯟꯅꯕꯅꯤ ꯀꯥꯏꯗꯅ ꯑꯩꯉꯣꯟꯗ ꯇꯧꯖꯔꯛꯏꯅꯤ ꯃꯥꯒꯤꯁꯦ꯫ ꯄꯨꯟꯁꯤ ꯂꯩꯄꯨꯟ꯫ ꯏꯀꯥꯏ ꯈꯨꯝꯅꯖꯔꯤꯕ ꯑꯣꯔ ꯈꯨꯝꯅꯖꯔꯤꯕꯤ ꯃꯤꯁꯇ꯭ꯔꯦꯁ, ꯃꯤꯁꯇꯔ ꯍꯥꯏꯕ ꯃꯥꯜꯂꯦ ꯃꯥꯏꯁꯦ꯫ ꯈꯔ ꯐꯖꯅ ꯏꯔꯗꯤ ꯐꯩ꯫ ꯀꯅꯥꯒꯤ ꯑꯉꯥꯡꯅ ꯀꯩꯅꯣ ꯈꯣꯠꯄ ꯍꯨꯏ ꯍꯦꯛ ꯃꯥꯜꯂꯗꯅ ꯇꯧꯔꯤꯁꯦ ꯌꯦꯡꯉꯨ꯫ ꯃꯤꯁꯇꯔ ꯊꯝꯕꯧ ꯑꯦꯂꯥꯏꯁ ꯊꯝꯆꯦꯠ, ꯂꯝꯂꯦꯟ ꯑꯐ꯭ꯔꯤꯀꯥ ꯅꯦꯒ꯭ꯔꯣ ꯃꯅꯤꯡ ꯂꯩꯀꯥꯏꯗ ꯂꯩꯕꯒꯤ ꯃꯐꯝꯗ ꯑꯉꯧꯕ ꯆꯦꯅ ꯂꯩꯍꯨꯠ, ꯑꯩ ꯏꯍꯨꯠ ꯍꯥꯏꯕꯅꯤꯀꯣ, ꯁꯤꯟꯖꯗꯨꯅ ꯄꯥꯎꯖꯦꯜ ꯂꯥꯛꯆꯔꯤ꯫ ꯇꯧꯔꯗꯧꯅꯤ꯫ ꯄꯨꯟꯁꯤ ꯂꯩꯄꯨꯟ꯫ ꯆꯩꯆꯠ 32, ꯊꯥ 2, ꯏꯪ 2025, ꯀꯨꯝꯖꯥ, ꯅꯣꯡꯃꯥꯏꯖꯤꯡꯒꯤ 52ꯅꯤ ꯆꯟꯕ ꯂꯝꯇꯥ ꯀꯣꯔꯧꯒꯤ ꯅꯨꯡꯊꯤꯜ ꯋꯥꯡꯂꯦꯟ ꯄꯨꯡꯖꯥ 2 ꯌꯩꯔꯛꯄ ꯃꯇꯝꯗ ꯑꯩꯈꯣꯏꯒꯤ ꯏꯆꯥꯅꯨꯄꯥ ꯌꯦꯔꯨꯝꯃꯌꯨꯝ ꯄꯀꯧꯔꯥ ꯃꯩꯇꯩꯒ ꯇꯧꯔꯗꯧꯅꯤ ꯁꯤ ꯑꯉꯥꯡꯁꯤ ꯌꯦꯡꯉꯨ꯫ ꯉꯔꯥꯡꯗꯅꯦꯕ ꯗꯥ ꯊꯝꯕꯧ, ꯗꯥ ꯊꯝꯕꯧ, ꯗꯥ ꯊꯝꯆꯦꯠ, ꯗꯥ ꯊꯝꯆꯦꯠ, ꯊꯝꯕꯧ ꯈꯤꯇ ꯆꯥꯒꯦ, ꯊꯝꯆꯦꯠ ꯈꯤꯇ ꯆꯥꯒꯦꯅ ꯇꯧꯔꯝꯕ ꯑꯉꯥꯡꯅꯦ ꯃꯁꯦ꯫ ꯁꯦ, ꯊꯥꯖꯗꯦꯕ ꯌꯥꯝꯅ꯫ ꯂꯝꯂꯦꯟ ꯑꯐ꯭ꯔꯤꯀꯥ ꯅꯦꯒ꯭ꯔꯣ ꯑꯋꯥꯡ ꯂꯩꯀꯥꯏꯗ ꯂꯩꯕ ꯕꯣꯔꯥꯃꯌꯨꯝ ꯁꯤꯡꯖꯨ ꯁꯤꯡꯍꯥ ꯑꯃꯗꯤ ꯕꯣꯔꯥꯃꯌꯨꯝ ꯃꯤꯃꯤ ꯗꯦꯕꯤ ꯑꯅꯤꯒꯤ ꯃꯆꯥꯅꯨꯄꯤ ꯕꯣꯔꯥꯃꯌꯨꯝ ꯃꯤꯃꯤ ꯁꯤꯡꯖꯨ ꯑꯦꯂꯥꯏꯁ ꯄꯥꯛꯅꯝ꯫ ꯑꯩꯁ, ꯑꯩꯅ ꯈꯪꯒꯨꯝ ꯇꯧꯋꯤꯗ ꯁꯤ ꯑꯉꯥꯡꯁꯦ꯫ ꯊꯥꯏꯅ ꯑꯩꯈꯣꯏꯒꯤ ꯃꯃꯥꯡꯀꯥꯏꯒꯤ ꯏꯅꯦ ꯇꯥꯊꯣꯠꯀꯤ ꯄꯣꯠꯐꯝꯗ ꯍꯦꯛ ꯍꯦꯛ ꯂꯥꯛꯑꯒ ꯃꯤꯃꯤ ꯁꯤꯡꯖꯨ ꯌꯥꯝ ꯆꯥꯕ ꯑꯉꯥꯡꯗꯨ ꯃꯥꯜꯂꯤꯗ꯫ ꯃꯗꯨ ꯁꯣꯏꯗꯅ ꯑꯣꯏꯔꯝꯕꯁꯨ ꯌꯥꯏ꯫ ꯂꯣꯏꯅꯅ ꯄꯨꯟꯁꯤ ꯂꯩꯄꯨꯟꯒꯤ ꯊꯧꯔꯝ ꯄꯥꯡꯊꯣꯛꯆꯒꯗꯧꯔꯤ ꯍꯥꯏꯔꯤꯕ ꯄꯥꯔꯤ ꯏꯃꯣꯝ ꯑꯅꯤꯒꯤ ꯅꯧꯅ ꯄꯨꯟꯁꯤ ꯈꯣꯡꯂꯣꯏ ꯁꯦꯝꯖꯒꯗꯧꯔꯤꯕ ꯑꯁꯤꯗ ꯑꯍꯜ ꯂꯃꯟ, ꯏꯃꯥ ꯏꯕꯦꯜ, ꯃꯔꯨꯞ ꯃꯄꯥꯡ, ꯏꯆꯦ ꯏꯆꯜ ꯈ꯭ꯋꯥꯏ ꯈꯤꯕꯤꯛꯅ ꯃꯇꯝ ꯆꯥꯅ ꯂꯦꯡꯕꯤꯔꯛꯇꯅꯕ ꯂꯥꯛꯑꯁꯨ ꯌꯥꯝ ꯊꯦꯡ ꯊꯦꯡꯅ ꯂꯥꯛꯑꯣꯅꯦ ꯃꯥ ꯍꯥꯏꯁꯦ ꯀꯣ꯫ ꯈ꯭ꯋꯥꯏ ꯈꯤꯕꯤꯛꯀꯤ ꯃꯥꯡꯗ ꯎꯔꯥꯏ ꯍꯛꯅ ꯂꯦꯡꯗꯕ ꯄꯥꯃꯦꯜ ꯊꯥꯔꯁꯤ ꯍꯥꯏꯅ ꯅꯤꯡꯁꯤꯡꯖꯔꯤ꯫ ꯀꯔꯤ ꯄꯥꯝꯃꯤꯅꯣ ꯃꯣꯏꯅ ꯊꯥꯗꯣꯏꯁꯤꯕꯨ? ꯇꯥꯗꯦꯗ꯫ ꯆꯦꯅ ꯄꯥꯎꯖꯦꯜ ꯄꯤꯖꯕꯒꯤ ꯑꯔꯥꯟ ꯑꯍꯨꯏ ꯈꯤꯕꯤꯛ ꯉꯥꯛꯄꯤꯒꯅꯤ꯫ ꯍꯣꯏꯅꯦ, ꯉꯥꯛꯇꯧ ꯂꯩꯔꯝꯅꯤ, ꯑꯗꯨꯕꯨꯗꯤ ꯑꯗꯨꯝ ꯉꯥꯛꯀꯅꯤ, ꯑꯗꯨꯝ ꯉꯥꯛꯀꯅꯤ꯫ ꯄꯥꯎꯖꯦꯟꯖꯔꯤꯕ ꯌꯦꯔꯨꯝꯃꯌꯨꯝ ꯉꯥꯃꯨ ꯃꯩꯇꯩ ꯑꯄꯣꯛꯄ, ꯌꯦꯔꯨꯝꯃꯌꯨꯝ ꯑꯣꯡꯕꯤ ꯎꯀꯥꯕꯤ ꯂꯩꯃ ꯑꯄꯣꯛꯄꯤ꯫ ꯁꯦꯁ! ꯐꯖꯔꯝꯅꯤꯌꯦ ꯃꯈꯣꯏꯅꯤꯒꯤ ꯄ꯭ꯔꯗꯛꯇꯨꯗꯤ꯫ ꯐꯖꯔꯝꯅꯤꯌꯦ ꯃꯈꯣꯏꯅꯤꯒꯤ ꯄ꯭ꯔꯗꯛꯇꯨꯗꯤ꯫ ꯑꯐ꯭ꯔꯤꯀꯥ ꯅꯦꯒ꯭ꯔꯣ ꯃꯌꯥꯏ ꯂꯩꯀꯥꯏ ꯂꯩꯐꯝꯅ ꯇꯧꯔꯛꯑꯕꯅꯤ꯫ ꯕꯥꯇꯣꯟ ꯑꯃ ꯇꯧꯔꯛꯑꯕꯅꯤꯅ ꯑꯩꯁꯨ ꯆꯠꯇ ꯌꯥꯗꯦꯅ ꯇꯧꯔꯤꯁꯦ꯫ ꯑꯩꯁꯨ ꯆꯠꯀꯅꯤ꯫ ꯑꯗꯨꯕꯨ ꯑꯩꯁꯨ ꯍꯣꯡꯒꯅꯤ, ꯍꯣꯡꯒꯅꯤ꯫ ꯑꯩ ꯃꯥꯒꯤ ꯃꯃꯥꯡꯗ, ꯃꯥꯅ ꯍꯣꯡꯗ꯭ꯔꯤ ꯃꯃꯥꯡꯗ ꯑꯩ ꯍꯥꯟꯅ ꯍꯣꯡꯒꯅꯤ꯫ ꯑꯩ ꯉꯁꯤ ꯕꯥꯇꯣꯟ ꯅꯝꯃꯨꯒꯦ꯫ ꯑꯗꯨꯕꯨ ꯀꯩꯅꯥꯗꯤ ꯂꯩꯇ꯭ꯔꯤꯅꯦ꯫